ꯂꯝꯗꯝ ꯑꯁꯤꯗ ꯂꯩꯔꯤꯕ ꯃꯃꯥ ꯃꯄꯥ ꯑꯣꯏꯔꯤꯕꯁꯤꯡꯅ ꯃꯆꯥꯁꯤꯡꯕꯨ ꯑꯐꯕ ꯃꯤꯑꯣꯏ ꯑꯃ ꯑꯣꯏꯅꯕ ꯍꯣꯠꯅꯕꯗ ꯇꯨꯝꯕ ꯆꯥꯕ ꯈꯪꯗꯅ ꯍꯣꯠꯅꯔꯛꯄꯗ ꯃꯥꯂꯦꯝꯉꯥꯟꯕꯤꯒꯤ ꯃꯃꯥ ꯃꯄꯥꯁꯨ ꯑꯃꯅꯤ ꯍꯥꯏꯕꯗ ꯍꯥꯏꯃꯟꯕ ꯊꯣꯛꯂꯣꯏ꯫ ꯑꯄꯣꯛꯄ ꯂꯥꯏꯁ꯭ꯔꯝ ꯔꯣꯃꯦꯟꯅ ꯍꯣꯀꯔ ꯑꯣꯏꯔꯤ ꯑꯗꯨꯒ ꯑꯄꯣꯛꯄꯤ ꯖꯨꯒꯥꯔꯥꯅꯤꯅ ꯐꯥꯁꯠ ꯐꯨꯗ ꯐꯝꯗꯨꯅ ꯃꯆꯥꯁꯤꯡꯕꯨ ꯃꯤ ꯑꯣꯏꯅꯕ ꯍꯣꯠꯅꯔꯛꯄꯒꯤ ꯃꯍꯩꯅ ꯉꯁꯤ ꯃꯆꯥ ꯑꯍꯜ ꯂꯥꯏꯁ꯭ꯔꯝ ꯃꯥꯂꯦꯝꯉꯥꯟꯕꯤ ꯍꯟꯗꯛ ꯆꯍꯤꯒꯤ ꯀꯥꯎꯟꯁꯤꯜ ꯑꯣꯐ ꯍꯥꯌꯔ ꯁꯦꯀꯦꯟꯗꯔꯤ ꯏꯖꯨꯀꯦꯁꯟ ꯃꯅꯤꯄꯨꯔꯅ ꯂꯧꯕ ꯁꯥꯏꯟꯁ ꯁ꯭ꯇ꯭ꯔꯤꯝꯗ ꯃꯀꯣꯛ ꯊꯣꯡꯕ ꯉꯝꯂꯛꯂꯤ꯫ ꯂꯥꯏꯁ꯭ꯔꯝ ꯃꯥꯂꯦꯝꯉꯥꯟꯕꯤꯅ SKTVꯒ ꯑꯈꯟꯅꯅ ꯎꯅꯗꯨꯅ ꯋꯥꯔꯤ ꯁꯥꯅꯕꯒꯤ ꯄꯥꯎꯗꯝ ꯑꯃ ꯇꯥꯃꯤꯟꯅꯁꯤ꯫ ꯇꯦꯝꯞꯇꯦꯁꯟ ꯑꯗꯨꯝ ꯂꯩꯕ ꯑꯩ ꯐꯣꯟꯁꯦ ꯑꯗꯨꯝ ꯄꯥꯏꯅꯤꯡꯉꯦ ꯑꯗꯣ ꯐꯣꯟꯁꯦ ꯄꯥꯏꯕꯁꯦ ꯑꯗꯨꯝ ꯈꯔ ꯉꯥꯏꯍꯥꯛꯇꯪ ꯈꯥꯡꯉꯒ ꯂꯥꯏꯔꯤꯛꯁꯦ ꯑꯗꯨꯝ ꯄꯥꯏ ꯑꯗꯣ ꯀꯣꯟꯅ ꯐꯣꯟꯁꯨ ꯑꯗꯨꯝ ꯄꯥꯏ ꯑꯗꯨꯒ ꯐꯦꯁꯕꯨꯛ ꯏꯟꯁꯇꯥꯒ꯭ꯔꯥꯝ ꯑꯩ ꯑꯗꯨꯝ ꯑꯦꯛꯇꯤꯚ ꯑꯣꯏ ꯑꯗꯨꯝ ꯑꯗꯨꯒ ꯂꯥꯏꯔꯤꯛꯁꯦ ꯄꯥꯍꯧꯕꯗꯣ ꯑꯗꯨꯅ ꯔꯤꯚꯥꯏꯁ ꯇꯧꯍꯧꯕꯗꯨꯅ ꯃꯊꯪꯒꯤ ꯂꯥꯏꯔꯤꯛ ꯄꯥꯔꯛꯄ ꯀꯥꯟꯗ ꯑꯦꯛꯖꯥꯝꯁꯦ ꯍꯌꯦꯡ ꯍꯪꯆꯤꯠꯅꯦ ꯍꯥꯏꯔ ꯀꯥꯟꯗ ꯑꯗꯨꯝ ꯑꯃꯨꯛꯈꯛꯇꯪ ꯄꯥꯔꯒ ꯌꯥꯕꯗꯣ ꯑꯗꯨꯃꯥꯏꯅ ꯄꯥꯏ ꯑꯗꯨꯒ ꯑꯍꯦꯟꯕ ꯄꯥꯕꯁꯨ ꯑꯩꯉꯣꯟꯗ ꯃꯇꯝꯁꯨ ꯐꯪꯍꯧꯕ꯫ ꯑꯩ ꯑꯦꯝ ꯏꯟ ꯂꯥꯏꯐꯁꯦ ꯗꯣꯛꯇꯔ ꯑꯣꯏꯅꯤꯡꯉꯦ ꯑꯩ ꯗꯣꯛꯇꯔ ꯑꯣꯏꯕꯁꯦ ꯌꯥꯝ ꯄꯥꯝꯃꯦ ꯑꯗꯨꯝ ꯑꯉꯥꯡꯉꯩꯗꯩ ꯍꯧꯅ ꯑꯗꯨꯝ ꯗꯣꯛꯇꯔꯁꯦ ꯑꯗꯨꯝ ꯄꯥꯝꯖꯔꯛꯄ ꯏꯁꯥꯅ ꯗꯣꯛꯇꯔ ꯑꯗꯒꯤ ꯑꯦꯁꯦꯒꯨꯝꯕꯗ ꯌꯣꯔ ꯑꯦꯝ ꯏꯟ ꯂꯥꯏꯐꯀ ꯍꯥꯏꯔ ꯀꯥꯟꯗ ꯑꯩꯅ ꯗꯣꯛꯇꯔꯒ ꯑꯗꯨꯝ ꯏꯕ ꯑꯗꯨꯝ ꯗꯣꯛꯇꯔꯁꯦ ꯑꯗꯨꯝ ꯄꯥꯝꯖꯔꯛꯄ ꯍꯦꯟꯅ ꯐꯕ ꯌꯥꯝ ꯁꯛꯁꯦꯁꯐꯨꯜ ꯑꯣꯏꯕ ꯗꯣꯛꯇꯔ ꯑꯃ ꯑꯣꯏꯒꯦꯅ ꯈꯜꯂꯦ꯫ ꯍꯧꯖꯤꯛꯁꯦ ꯌꯥꯝ ꯀꯝꯄꯤꯇꯤꯇꯤቭ ꯑꯣꯏꯕ ꯀꯩꯅꯣꯅꯦꯕ ꯂꯩꯔꯤꯁꯦ ꯁꯤꯗ ꯑꯩꯈꯣꯏ ꯂꯥꯏꯔꯤꯛ ꯇꯝꯕꯗ ꯑꯣꯏꯔꯣ ꯑꯗꯒꯤ ꯑꯇꯣꯞꯄ ꯐꯤꯜꯗ ꯑꯗꯨꯝ ꯑꯩꯈꯣꯏꯗ ꯌꯥꯝꯅ ꯑꯌꯦꯠꯄ ꯑꯣꯏꯕꯁꯦ ꯁꯤꯁꯦ ꯅꯨꯡꯉꯥꯏꯖꯗꯕꯗꯣ ꯑꯩꯗꯤ ꯁꯨꯃꯥꯏꯅ ꯀꯩꯅꯣ ꯂꯥꯏꯔꯤꯛ ꯄꯥꯔꯕ ꯑꯗꯩ ꯁꯟꯒꯨꯝꯕ ꯇꯧꯔꯒ ꯑꯗꯨꯝ ꯇꯧꯕ ꯌꯥꯔꯦ ꯑꯗꯨꯒ ꯔꯤꯂꯤꯐ ꯀꯦꯝꯞꯇ ꯂꯩꯕ ꯏꯃꯥꯟꯅꯕꯤ ꯑꯗꯩ ꯃꯣꯏꯗꯗꯤ ꯌꯥꯝꯅ ꯅꯨꯡꯉꯥꯏꯔꯝꯃꯣꯏꯕ ꯑꯗꯨꯒ ꯍꯔꯥꯎꯕꯒꯤꯗꯤ ꯌꯥꯝ ꯍꯔꯥꯎꯋꯦ ꯍꯔꯥꯎꯕꯁꯦ ꯃꯌꯥꯝ ꯃꯥꯡꯗꯁꯨ ꯈꯔꯗꯤ ꯃꯌꯥꯝꯅ ꯈꯔꯗꯤ ꯅꯨꯡꯁꯤꯕꯤꯔꯅꯤ ꯑꯗꯨꯒ ꯌꯥꯝ ꯍꯔꯥꯎꯋꯦ ꯃꯥꯅ ꯁꯨꯃꯥꯏꯅ ꯇꯧꯔꯒ ꯑꯩꯁꯨ ꯑꯦꯛꯁꯄꯦꯛꯇꯤ ꯇꯧꯋꯦꯕ ꯑꯗꯨꯒ ꯃꯥꯁꯦ ꯀꯟꯐꯤꯗꯦꯟꯁꯁꯨ ꯌꯥꯝ ꯂꯩꯖꯕ ꯃꯁꯥꯅ ꯃꯥꯁꯦ ꯑꯗꯣ ꯃꯥꯅ ꯄꯄꯥ ꯑꯩ ꯁꯨꯃꯥꯏꯅ ꯑꯩ ꯄꯣꯖꯤꯁꯟꯗꯤ ꯌꯥꯎꯅꯤ ꯈꯣꯠꯅꯤ ꯍꯥꯏ ꯏꯕꯦꯝꯃ ꯑꯁ ꯑꯩ ꯄꯥꯈꯠꯂꯦ ꯈꯣꯠꯂꯦ ꯉꯁꯤ ꯔꯤꯖꯜ ꯑꯣꯏꯔꯝꯗ꯭ꯔꯁꯨ ꯑꯩꯁꯦ ꯄꯨꯡ 3ꯗ ꯔꯤꯖꯜ ꯍꯥꯏꯗꯣꯛꯀꯅꯤ ꯑꯁ ꯃꯗꯨ ꯉꯥꯏꯔꯗꯤ ꯄꯨꯡ ꯀꯌꯥ ꯇꯥꯔꯦ ꯂꯥꯛꯑꯕ ꯈꯣꯠꯂꯕ ꯄꯥꯈꯠꯄ ꯑꯣꯏꯕ ꯍꯔꯥꯎꯕꯗꯣ ꯏꯁꯥꯗ ꯀꯩꯅꯣ ꯂꯩꯕꯗꯣ ꯇꯦꯟꯁꯟ ꯂꯩꯖꯕꯗꯣ ꯇꯦꯟꯁꯟꯁꯤ ꯐꯖꯅ ꯂꯩꯈ꯭ꯔꯦ ꯑꯗꯨꯒ ꯉꯁꯥꯏ ꯑꯉꯥꯡ ꯃꯣꯏꯅ ꯑꯩ ꯌꯨꯝꯗ ꯂꯩꯇꯕ ꯇꯟꯖꯥ ꯊꯣꯛꯄ ꯑꯗ ꯊꯣꯛꯂꯛꯑꯒ ꯑꯩꯉꯣꯟꯗ ꯃꯣꯏꯅ ꯄꯥꯎ ꯄꯤꯔꯛꯄꯗꯣ ꯑꯁ ꯑꯗꯨꯗꯗꯤ ꯑꯩ ꯑꯗꯨꯝ ꯍꯔꯥꯎꯕꯕꯨ ꯏꯃꯥꯟꯅꯕ ꯃꯌꯥꯝꯁꯨ ꯂꯣꯏ ꯈꯪꯍꯧꯔꯦ ꯑꯍꯟ ꯃꯌꯥꯝꯁꯨ ꯂꯣꯏ ꯈꯪꯍꯧꯔꯦ ꯌꯥꯝ ꯍꯔꯥꯎꯋꯦ꯫ ꯃꯥꯂꯦꯝꯉꯥꯟꯕꯤꯅ ꯈ꯭ꯋꯥꯏ ꯑꯍꯟꯅꯦ ꯃꯆꯥ ꯑꯩꯒꯤ ꯏꯆꯥ 3 ꯅꯨꯄꯤ 2 ꯅꯨꯄꯥ 1 ꯃꯥꯂꯦꯝꯉꯥꯟꯕꯤꯅ ꯑꯍꯟꯅꯦꯕꯀꯣ ꯑꯩꯈꯣꯏꯒꯤ ꯏꯁꯥ ꯑꯍꯟꯁꯨ ꯑꯣꯏꯔꯦ ꯃꯥꯂꯦꯝꯉꯥꯟꯕꯤꯅ ꯉꯁꯤ 12ꯇ ꯁꯥꯏꯟꯁ ꯁ꯭ꯇ꯭ꯔꯤꯝꯒꯤ ꯑꯣꯏꯅ ꯑꯣꯜ ꯑꯣꯚꯔ ꯇꯣꯞꯄꯔꯗ ꯂꯥꯛꯏꯅꯦꯕ ꯁꯤꯗ ꯃꯃꯥꯅ ꯄꯨꯛꯅꯤꯡꯗ ꯐꯥꯎꯕꯗꯣ ꯑꯗꯨ ꯀꯩ ꯐꯥꯎꯕꯤꯒꯦꯗꯣ ꯍꯥꯏꯐꯦꯠ ꯍꯥꯏꯕꯤꯌꯨ꯫ ꯅꯨꯡꯉꯥꯏꯕ ꯐꯥꯎꯋꯦ ꯍꯥꯏꯕꯗꯤ ꯃꯌꯥꯝꯁꯤꯗꯒꯤ ꯃꯣꯏ ꯄꯩꯈꯥ ꯊꯥꯔꯤꯕ ꯑꯁꯨꯛ ꯌꯥꯝꯈ꯭ꯔꯕ ꯃꯌꯥꯝꯁꯤꯗꯒꯤ ꯑꯩꯒꯤ ꯏꯆꯥꯅ ꯇꯣꯞꯄꯔ ꯑꯣꯏꯕꯁꯦ ꯑꯁꯨꯛꯀꯤ ꯃꯇꯤꯛ ꯅꯨꯡꯉꯥꯏ꯫